ꯅꯤꯡꯊꯧ ꯄꯥꯟꯕ ꯃꯇꯝꯒꯤ ꯋꯥꯔꯤꯅꯤ꯫ ꯃꯇꯝꯗꯨꯗ ꯎꯆꯦꯛ ꯋꯥꯌꯥ, ꯂꯥꯏ ꯇꯤꯟ ꯂꯣꯏꯅ ꯃꯤꯑꯣꯏꯕꯒꯨꯝꯅ ꯄꯨꯟꯅ ꯈꯨꯟꯗꯥ ꯂꯩꯇꯥꯗꯨꯅ ꯂꯩꯃꯤꯟꯅꯔꯝꯃꯤ꯫ ꯃꯁꯤꯗ ꯌꯥꯝꯅ ꯂꯥꯏꯔꯕ ꯃꯀꯨ ꯀꯣꯏꯖꯣꯝꯕ ꯑꯃ ꯂꯩꯔꯝꯃꯤ꯫ ꯅꯨꯃꯤꯠ ꯆꯨꯞꯄ ꯇꯨꯝꯂꯒ ꯅꯨꯡꯗꯥꯡ ꯅꯨꯡꯗꯥꯡ ꯃꯃꯤꯠ ꯀꯣꯔꯣꯛ ꯀꯣꯔꯣꯛ ꯑꯣꯟꯗꯨꯅ ꯀꯣꯏꯆꯠ ꯆꯠꯂꯝꯃꯤ꯫ ꯃꯁꯤꯒꯤ ꯋꯥꯔꯤꯅꯤ ꯉꯁꯤ ꯑꯩꯈꯣꯏ ꯃꯌꯥꯝ ꯄꯨꯟꯅ ꯇꯥꯃꯤꯟꯅꯔꯁꯤ꯫ ꯋꯥꯀꯣꯜꯂꯣ, ꯋꯥꯀꯣꯜꯂꯣ, ꯋꯥꯀꯣꯜꯂ ꯐꯥꯁꯦ, ꯐꯥꯁꯦ, ꯋꯥꯀꯣꯜ ꯇꯅꯣꯏ ꯅꯣꯏ꯫ ꯋꯥꯀꯣꯜꯂꯣ, ꯋꯥꯀꯣꯜꯂꯣ, ꯋꯥꯀꯣꯜꯂ ꯐꯥꯁꯤ, ꯐꯥꯁꯤ, ꯋꯥꯀꯣꯜ ꯇꯅꯣꯏ ꯅꯣꯏ꯫ ꯍꯤꯔꯤꯜꯂꯣ, ꯍꯥ ꯍꯤꯔꯤꯜꯂꯥ, ꯍꯥ ꯍꯤꯔꯤꯜꯂꯥ꯫ ꯍꯤꯔꯤꯜꯂꯣ, ꯍꯤꯔꯤꯜꯂꯥ, ꯍꯤꯔꯤꯜꯂꯥ꯫ ꯃꯦꯅꯤꯀꯥ, ꯂꯥꯏꯔꯕꯤ ꯃꯦꯅꯤꯀꯥ, ꯑꯩꯅ ꯍꯥꯏꯗ꯭ꯔꯣ ꯈꯤꯇꯪ ꯉꯟꯅ ꯂꯥꯛꯁꯦ ꯍꯥꯏꯅ? ꯑꯩꯗꯤꯅꯦꯀꯣ, ꯉꯥꯏꯅꯕ, ꯊꯦꯡꯊꯕ ꯑꯁꯤ ꯌꯥꯝꯅ ꯇꯜꯂꯦ꯫ ꯑꯩꯈꯣꯏꯗꯤꯅꯦ, ꯔꯥꯖꯀꯨꯃꯥꯔꯤ ꯑꯣꯏꯕꯅꯤꯅꯅꯦꯀꯣ, ꯑꯩꯈꯣꯏꯒꯤ ꯅꯤꯡꯊꯧꯒꯤꯅꯦ, ꯁꯥꯖꯠ ꯂꯤꯆꯠ ꯑꯣꯏꯅꯅꯦ, ꯈꯪꯉꯕ? ꯃꯇꯝ ꯆꯥ ꯆꯥꯅ ꯁꯤꯟꯁꯤꯌꯔꯤꯇꯤꯁꯦ ꯌꯥꯝ ꯌꯥꯎꯖꯕ꯫ ꯑꯗꯨꯒ ꯅꯪꯗꯤ, ꯃꯦꯅꯤꯀꯥ, ꯅꯪꯗꯤ, ꯇꯜꯂꯤꯗ, ꯑꯩ ꯉꯥꯡꯅꯤꯡꯗꯦ, ꯌꯥꯝꯅꯗꯤ ꯊꯦꯡꯈ꯭ꯔꯦ, ꯂꯣꯏꯈꯤꯗꯧꯔꯦ꯫ ꯉꯥꯛꯄꯤꯒꯅꯤ, ꯉꯥꯛꯄꯤꯒꯅꯤ, ꯃꯖꯥ ꯏꯕꯦꯝꯃ, ꯁꯤ ꯑꯩꯒꯤ ꯐꯣꯜꯠ ꯅꯠꯇꯦ, ꯁꯤ ꯄꯨꯝꯅꯃꯛ ꯑꯁꯤ ꯃꯅꯥꯛꯇ ꯂꯩꯔꯤꯕ ꯑꯩꯒꯤ ꯏꯅꯥꯎꯄꯤꯁꯦ, ꯃꯥꯒꯤ ꯐꯣꯜꯠꯅꯤ꯫ ꯑꯩꯅ ꯍꯥꯏꯔꯝꯃꯤ, ꯃꯖꯥ ꯏꯕꯦꯝꯃ ꯁꯣꯏꯗꯅ ꯁꯥꯎꯔꯒꯅꯤ, ꯀꯩꯒꯤꯅꯣ ꯍꯥꯏꯗꯤ ꯃꯥꯒꯤꯗꯤ ꯃꯦꯀꯞ ꯑꯥꯔꯇꯤꯁ ꯀꯩꯀꯥ ꯀꯧꯔꯒ ꯀꯦꯍꯟꯕꯅꯤꯅꯅꯦꯀꯣ, ꯉꯁꯥꯏ ꯅꯨꯡꯊꯤꯟꯗꯒꯤ ꯀꯦꯅ ꯂꯣꯏꯈ꯭ꯔꯕꯅꯤꯅ ꯁꯣꯏꯗꯅ ꯃꯥ ꯉꯥꯏꯗꯅ ꯂꯩꯔꯝꯃꯅꯤꯅ꯫ ꯑꯗꯣ ꯑꯩꯈꯣꯏꯗꯤ ꯄꯩꯁꯥ ꯅꯨꯡꯁꯥ ꯑꯃꯠꯇ ꯂꯩꯇꯕꯅꯤꯅ, ꯀꯦꯕꯁꯦ ꯏꯇꯣꯝꯇꯅ ꯀꯦꯕꯅꯤꯅ, ꯀꯦꯔꯒ ꯑꯃꯨꯛ ꯚꯨꯠ ꯃꯥꯟ, ꯀꯦꯔꯒ ꯑꯃꯨꯛ ꯂꯥꯏ ꯃꯥꯟ ꯇꯧꯗꯅꯅꯦ, ꯃꯥꯏꯁꯦ ꯇꯥꯊꯣꯛꯀ ꯇꯥꯁꯤꯟꯒ ꯇꯧꯕꯗ ꯏꯆꯤꯟ ꯏꯅꯥꯎ ꯑꯅꯤꯃꯛ ꯊꯦꯡꯈ꯭ꯔꯕ ꯍꯥꯏꯇꯥꯔꯦ꯫ ꯑꯗꯨꯒꯤꯅꯤꯗ꯫ ꯑꯩꯅ ꯈꯔ ꯊꯨꯅ ꯆꯠꯁꯦ ꯍꯥꯏꯔꯒ ꯃꯥꯒꯤ ꯀꯩꯅꯣ ꯉꯥꯏꯕꯗ ꯇꯧꯔꯤꯃꯤꯗ꯫ ꯑꯁꯤꯅꯤꯗ, ꯑꯉꯥꯡꯒꯤ ꯃꯊꯤꯗꯤ ꯆꯐꯨꯅ ꯃꯦꯜꯂꯤ ꯍꯥꯏꯅꯗ꯭ꯔꯅꯦ? ꯑꯉꯥꯡꯒꯤ ꯃꯋꯥ ꯇꯥꯔꯤꯕꯁꯦ ꯑꯩ ꯉꯁꯤꯗꯤ ꯃꯤꯋꯥ ꯇꯥꯕ ꯍꯥꯏꯕꯗꯣ ꯑꯣꯏꯔꯦ꯫ ꯃꯥꯅ ꯉꯩ ꯊꯦꯡꯖꯔꯒ ꯑꯩꯉꯣꯟꯗ ꯂꯣꯏꯅ ꯇꯥꯏꯅꯔꯛꯑꯦ꯫ ꯉꯥꯏꯈꯣ, ꯀꯩꯅꯣ ꯃꯥꯅ ꯍꯧꯖꯤꯛꯇ ꯉꯥꯡꯉꯤꯕ ꯄꯥꯎꯔꯧꯗꯨꯕꯨ, ꯃꯖꯥ ꯏꯕꯦꯝꯃ? ꯇꯥꯍꯧꯗ꯭ꯔꯦ ꯑꯩꯗꯤ, ꯅꯥꯀꯣꯡꯁꯦ ꯈꯔ ꯄꯪꯕꯅꯤꯅ꯫ ꯈꯪꯗꯦꯗ, ꯑꯩꯗꯤ ꯃꯣꯏꯒꯤ ꯃꯩꯇꯩꯂꯣꯟꯒꯤꯁꯦ ꯑꯩꯗꯤ ꯏꯪꯂꯤꯁꯇ ꯄꯥꯕꯅꯤꯅꯅꯦꯀꯣ, ꯃꯥꯒꯤꯗꯣ ꯑꯩꯒꯤ ꯀꯣꯛꯇ ꯆꯪꯗꯦꯕ꯫ ꯀꯩꯅꯣꯝ ꯍꯥꯏꯈ꯭ꯔꯦ ꯃꯥꯏꯗꯣ, ꯑꯉꯥꯡꯅ ꯆꯐꯨꯗ ꯃꯊꯤ ꯐꯥꯏꯖꯜꯂꯦ ꯍꯥꯏꯔ ꯀꯩꯅꯣ, ꯖꯍꯥꯅꯁꯨ ꯐꯥꯏꯔꯁꯅꯨꯅꯦ, ꯃꯋꯥ ꯂꯧꯗꯦꯗ ꯑꯗꯨꯕꯨꯗꯤ꯫ ꯐꯥꯏꯖꯜꯂꯗꯤ ꯐꯥꯏꯖꯜꯂꯦ ꯀꯩꯅꯣ, ꯍꯦꯛ ꯁꯦꯡꯗꯣꯛꯄꯤꯔ ꯂꯣꯏꯔꯦꯅ, ꯑꯒꯨꯝ ꯆꯥꯛ ꯊꯣꯡꯖꯤꯟꯒꯅꯤꯅ ꯑꯗꯨꯗꯒꯤ ꯆꯥꯎ꯫ ꯍꯣꯏꯗ, ꯑꯩꯈꯣꯏꯗꯤ ꯂꯥꯏꯔꯕ ꯏꯃꯨꯡꯗ ꯄꯣꯛꯆꯔꯨꯕꯅꯤꯅ ꯆꯐꯨ ꯑꯅꯧꯕ ꯂꯩꯔꯨꯕꯒꯤ ꯄꯩꯁꯥꯁꯨ ꯀꯌꯥ ꯂꯩꯖꯗꯦ, ꯁꯦꯜꯒ ꯀꯩꯝꯇ ꯂꯩꯇꯕꯅꯤꯅ꯫ ꯑꯗꯨꯗꯒꯤꯗꯤ ꯐꯦꯡꯅꯅꯕ ꯁ꯭ꯀꯣꯆ ꯕ꯭ꯔꯥꯏꯠꯇꯨꯁꯨ ꯂꯩꯇꯦ, ꯍꯥꯏꯕꯗꯤ ꯐꯦꯡꯅꯕ ꯅꯨꯔꯥꯗꯣ ꯑꯗꯨ ꯑꯝꯇ ꯂꯩꯇꯦ꯫ ꯑꯗꯨꯒꯗꯤ ꯐꯦꯡꯅꯕ ꯁꯥꯕꯨꯟꯗꯨꯁꯨ ꯑꯃꯠꯇ ꯂꯩꯇꯦ꯫ ꯑꯗꯨꯅꯅꯦ, ꯏꯁꯤꯡꯅ ꯁꯨꯝ ꯊꯤꯗꯣ ꯇꯦꯡꯊꯣꯛꯑꯦꯗꯅ, ꯑꯗꯨꯒꯒꯤꯗꯤ ꯊꯤ ꯃꯍꯤꯗꯨꯗ ꯆꯦꯡ ꯍꯥꯞꯆꯤꯜꯂꯒ ꯊꯣꯡꯉꯒ ꯆꯥꯒꯅꯤ꯫ ꯑꯩꯒꯤ ꯄꯨꯟꯁꯤꯗ ꯑꯋꯥꯕ ꯉꯥꯛꯇ ꯅꯪꯂꯕꯤꯅꯦ꯫ ꯁꯤꯁꯨ ꯇꯧꯈꯤꯗꯕ ꯅꯠꯇꯦ꯫ ꯌꯥꯔꯦ, ꯊꯦꯡꯉꯦ꯫ ꯌꯥꯔꯦ꯫ ꯂꯥꯏ ꯍꯔꯥꯎꯔꯤ ꯃꯥꯜꯂꯦꯅ ꯃꯣꯏꯁꯤꯗ꯫ ꯑꯣ ꯃꯥꯏ ꯒꯣꯗ꯫ ꯃꯥꯏꯕꯤꯅ ꯃꯔꯣꯜ ꯑꯃ, ꯃꯥꯏꯕꯅ ꯃꯔꯣꯜ ꯑꯃ, ꯈꯣꯟꯗꯥ ꯂꯛꯇꯥꯁꯤꯒ꯫ ꯍꯥꯏ, ꯀꯩꯅꯣ ꯃꯅꯥꯛꯇ ꯅꯥꯀꯟꯗ ꯂꯦꯞꯄꯤꯁꯤꯕꯣ? ꯍꯩꯃꯥ, ꯃꯣꯏꯒꯤ ꯅꯤꯡꯊꯧ ꯃꯆꯥꯅꯨꯄꯤꯗꯣ ꯅꯠꯇ꯭ꯔꯣ ꯁꯤꯕꯣ, ꯃꯖꯥꯏꯕꯦꯝꯃꯗꯣ? ꯉꯥꯏꯈꯣꯅꯦ, ꯅꯍꯥꯟꯗ ꯄꯤꯛꯇ꯭ꯔꯨ ꯄꯤꯛꯅ ꯂꯩꯍꯧꯕꯅꯦ꯫ ꯈꯪꯆꯥꯎ ꯆꯥꯎꯔꯝꯃꯤꯅꯦ꯫ ꯑꯩꯁ, ꯃꯁꯤꯗꯤ ꯃꯁꯛ ꯌꯥꯝ ꯐꯖꯩꯅ꯫ ꯑꯩ ꯂꯧꯗꯕ ꯌꯥꯗꯦ꯫ ꯑꯩꯗꯤ ꯅꯨꯄꯤꯁꯨ ꯊꯤꯗꯕꯅꯤꯅ, ꯄꯥꯈꯪꯅꯤ ꯀꯩꯅꯣ꯫ ꯆꯥꯛ ꯆꯥꯗ꯭ꯔꯤꯉꯩ ꯑꯌꯨꯛꯅꯤ, ꯂꯨꯍꯣꯡꯗ꯭ꯔꯤꯉꯩ ꯄꯥꯈꯪꯅꯤ꯫ ꯑꯩꯅ ꯂꯧꯕ ꯌꯥꯏ ꯀꯩꯅꯣ꯫ ꯑꯗꯣ ꯑꯩ ꯃꯪ ꯅꯨꯡꯉꯥꯏꯕ ꯑꯃ ꯃꯪꯉꯨꯔꯒꯦꯀꯣ꯫ ꯇꯨꯝꯕ ꯅꯨꯡꯉꯥꯏꯅꯤ꯫ ꯇꯨꯝꯕ ꯅꯨꯡꯉꯥꯏꯅꯤ꯫ ꯑꯩꯗꯤ ꯅꯪꯒꯤ ꯅꯇꯨ ꯑꯣꯏꯖꯅꯤꯡꯉꯤ, ꯃꯀꯨꯒꯤ ꯃꯇꯨꯗꯤ ꯑꯣꯏꯖꯒꯅꯤ ꯑꯩ꯫ ꯁꯪꯁꯥꯔꯁꯤꯗ ꯑꯩꯕꯨꯗꯤ ꯉꯥꯎꯖꯔꯤꯕꯅꯤ, ꯁꯪꯁꯥꯔꯁꯤꯗ ꯅꯪꯕꯨꯗꯤ ꯄꯥꯝꯖꯗ꯭ꯔꯤꯕꯅꯤ꯫ ꯂꯥꯛꯑꯣ, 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 ꯑꯩꯒꯤ ꯅꯥꯛꯇ ꯇꯨꯝꯂꯒ ꯃꯀꯨꯗꯧꯅ ꯅꯪꯁꯨ ꯗꯤꯟꯗ ꯇꯨꯝꯃꯒ ꯅꯨꯡꯗꯥꯡꯗ ꯍꯧꯒꯠꯂꯒ ꯗ꯭ꯌꯨꯇꯤ ꯇꯧ꯫ ꯍꯩꯃꯥ, ꯀꯔꯤ ꯃꯪꯗꯥꯅꯣ ꯁꯤꯕꯣ? ꯑꯩꯁ, ꯍꯧꯖꯤꯛꯀꯥꯟ ꯃꯇꯝꯗꯗꯤ ꯃꯪ ꯃꯪꯕ ꯍꯥꯏꯕꯁꯦ ꯑꯁꯦꯡꯕ ꯑꯣꯏ ꯍꯥꯏꯕꯅꯤ꯫ ꯑꯗꯨꯒ ꯅꯨꯡꯊꯤꯜꯒꯤ ꯃꯪꯗꯤ ꯈ꯭ꯋꯥꯏꯗꯒꯤ ꯑꯁꯦꯡꯕ ꯑꯣꯏꯗꯣꯔꯤꯕꯅꯤ꯫ ꯑꯩꯗꯤ ꯁꯣꯏꯗꯅ ꯃꯖꯥꯏꯕꯦꯝꯃꯗ ꯂꯧ ꯍꯥꯏꯕ ꯇꯝꯂꯦꯗꯅ꯫ ꯑꯩ ꯍꯧꯖꯤꯛ ꯆꯠꯂꯒꯦ, ꯑꯗꯨꯒ ꯅꯤꯡꯊꯧꯗ ꯍꯥꯏꯔꯨꯔꯒꯦ, ꯅꯪ ꯅꯆꯥꯅꯨꯄꯤꯗꯣ ꯂꯧꯒꯦ, ꯑꯩ ꯃꯪꯗ ꯎꯔꯝꯃꯦ ꯍꯥꯏꯗꯨꯅ꯫ ꯑꯩ, ꯀꯅꯥꯅꯣ? ꯀꯅꯥꯅꯣ ꯊꯣꯡꯖꯤꯟꯗ ꯂꯦꯞꯄꯤꯗꯨꯕꯣ? ꯂꯥꯎ, ꯂꯥꯎ꯫ ꯀꯔꯤ ꯍꯥꯏꯅꯣ ꯅꯪꯒꯤꯗꯣ? ꯁꯛꯇꯥꯕꯨꯗ ꯑꯃꯨꯛꯀ ꯃꯀꯨ ꯃꯥꯜꯂꯤꯅꯦ꯫ ꯃꯀꯨ! ꯏꯅꯤꯡꯊꯧ, ꯑꯩ ꯃꯀꯨꯃꯛꯅꯤ꯫ ꯅꯪꯅ ꯅꯃꯤꯠꯇꯣ ꯎꯗ꯭ꯔꯒꯗꯤ ꯆꯣꯁꯃꯥꯗꯣ ꯎꯞꯁꯜꯂꯨ ꯌꯥꯗ꯭ꯔꯣ? ꯅꯃꯤꯠꯇꯣ ꯗꯨꯛ ꯂꯥꯞꯄ ꯗꯤꯁꯇꯦꯟꯁꯇ ꯗꯨꯛ ꯌꯥꯝꯅ ꯎꯕ ꯉꯝꯂꯤꯕꯗꯨꯕꯨ ꯆꯣꯁꯃꯥ ꯎꯞꯇ꯭ꯔꯁꯨ ꯌꯥꯔꯦꯅ ꯈꯜꯂꯦ꯫ ꯑꯗꯣ ꯋꯥꯔꯦꯝ ꯊꯧꯔꯦꯝ ꯇꯧꯅ ꯀꯥꯟꯅꯗꯦ꯫ ꯑꯩꯅ ꯍꯥꯏꯅꯤꯡꯕꯗꯤ ꯉꯁꯤ ꯑꯩꯒꯤ ꯃꯪꯗ, ꯍꯥꯏꯕꯗꯤ ꯉꯁꯤꯒꯤ ꯃꯪꯂꯥꯟꯗ, ꯗ꯭ꯔꯤꯝꯗ ꯑꯩꯅ ꯅꯪꯒꯤ ꯅꯆꯥꯅꯨꯄꯤ, ꯍꯥꯏꯕꯗꯤ ꯃꯖꯥꯏꯕꯦꯝꯃꯕꯨ ꯅꯨꯡꯁꯤꯅꯅ ꯂꯧꯃꯤꯟꯅꯅ ꯂꯧꯃꯤꯟꯅꯅ ꯂꯩꯃꯤꯟꯅꯔꯝꯃꯤ꯫ ꯑꯗꯣ ꯑꯩꯅ ꯍꯥꯏꯅꯤꯡꯉꯤꯁꯦ, ꯃꯪ ꯍꯥꯏꯕꯁꯤꯗꯤ ꯆꯨꯝꯒꯜꯂꯤꯗꯅ꯫ ꯑꯗꯨꯅ ꯅꯪ ꯅꯆꯥꯅꯨꯄꯤꯗꯣ ꯍꯌꯦꯡꯃꯛ ꯑꯩꯒꯤ ꯏꯔꯥꯟꯌꯥꯏꯗ ꯊꯤꯜꯂꯛꯎꯀꯣ꯫ ꯑꯑꯣꯟ ꯑꯑꯣꯟꯁꯨ ꯆꯥꯎ ꯆꯥꯎꯅ ꯇꯧꯔꯛꯎꯀꯣ꯫ ꯀꯔꯤ? ꯋꯥꯊꯤ ꯋꯥꯔꯦꯝ꯫ ꯑꯩ ꯆꯠꯈꯣ ꯆꯠꯂꯨ ꯁꯤꯗꯒꯤ꯫ ꯅꯪꯒꯨꯝꯕ ꯑꯃꯅ ꯐꯥꯒꯤ ꯐꯔꯥꯡ ꯇꯧꯔꯒ ꯅꯤꯡꯊꯧ ꯅꯣꯛꯍꯟꯒꯦꯅ ꯂꯥꯛꯏꯔꯣ? ꯑꯗꯣ ꯐꯥꯒꯤ ꯇꯧ ꯌꯥꯏ, ꯀꯩꯁꯨ ꯀꯥꯏꯗꯦ, ꯑꯗꯨꯕꯨ ꯑꯩꯒꯤ ꯏꯆꯥꯅꯨꯄꯤ ꯈ꯭ꯋꯥꯏꯗꯒꯤ ꯅꯨꯡꯁꯤꯕꯤ ꯊꯥꯗꯣꯏ ꯊꯣꯏꯕꯤꯒꯤꯗ ꯃꯃꯤꯡ ꯄꯜꯂꯒ ꯅꯪꯅ ꯉꯥꯡꯒꯗꯧꯔꯤꯕ ꯐꯥꯒꯤ ꯐꯔꯥꯡ ꯇꯧꯕ ꯌꯥꯗꯦꯀꯣ꯫ ꯉꯁꯤꯗꯤ ꯇꯧꯔꯗꯤ ꯇꯧꯔꯦꯀꯣ꯫ ꯑꯩ ꯑꯗꯨꯝ ꯉꯁꯤ ꯇꯧꯔꯦ ꯇꯧꯔꯦ꯫ ꯍꯌꯦꯡꯒꯨꯝꯕꯗꯒꯤ ꯇꯧꯔꯛꯀꯅꯨꯀꯣ꯫ ꯃꯀꯨ, ꯅꯪ ꯌꯨꯝ ꯍꯜꯂꯣ꯫ ꯅꯪ ꯁꯝꯗꯣ ꯀꯛꯇ꯭ꯔꯤꯉꯩꯗ ꯅꯪ ꯌꯨꯝ ꯍꯜꯂꯣ꯫ ꯑꯩꯅ ꯍꯥꯏꯖꯔꯤꯕꯁꯦ, ꯏꯅꯤꯡꯊꯧ, ꯑꯩꯅ ꯍꯥꯏꯖꯔꯤꯕꯁꯦ ꯐꯥꯒꯤ ꯅꯠꯇꯦ꯫ I am very serious. ꯑꯩꯒꯤ ꯃꯪꯂꯥꯟꯗ ꯎꯔꯝꯃꯤ ꯍꯥꯏꯁꯦ ꯒ꯭ꯌꯥꯟ ꯇꯥꯗ꯭ꯔꯥ? ꯍꯥꯟꯅꯗꯤ, ꯍꯥꯏꯗꯤ ꯍꯧꯖꯤꯛꯀꯥꯟ ꯃꯇꯝꯗꯗꯤ, ꯍꯥꯟꯅꯗꯒꯤ ꯑꯗꯨꯝ ꯍꯥꯏꯅꯔꯛꯏ, "ꯃꯪꯗꯕꯨ ꯎꯔꯕ ꯑꯁꯦꯡꯕ ꯑꯣꯏ, ꯃꯪꯗꯕꯨ ꯎꯔꯕ ꯑꯁꯦꯡꯕ ꯑꯣꯏ" ꯍꯥꯏꯗꯨꯅ꯫ ꯑꯗꯣ ꯃꯪꯗ ꯎꯔꯕꯅꯤꯅ ꯑꯩꯅ ꯍꯥꯏꯖꯕ ꯂꯥꯛꯄꯅꯤ꯫ ꯃꯪꯗ ꯎꯔꯝꯗ꯭ꯔꯒꯗꯤ ꯑꯩ ꯀꯩꯗꯧꯕꯒꯤ ꯏꯅꯤꯡꯊꯧꯒꯤ ꯀꯣꯅꯨꯡꯁꯤꯗ ꯄꯥꯡꯒꯜ ꯊꯣꯛꯇꯨꯅ, ꯊꯧꯅꯥ ꯊꯣꯛꯇꯨꯅ ꯑꯩꯅ ꯍꯥꯏꯕ ꯂꯥꯛꯆꯒꯗꯧꯔꯤꯕꯅꯣ? ꯑꯗꯣ ꯏꯅꯤꯡꯊꯧꯅ ꯈꯔ ꯀꯣꯃꯟ ꯁꯦꯟꯁꯇꯣ ꯈꯔ ꯁꯤꯖꯤꯟꯅꯧꯋꯣ꯫ ꯏꯅꯤꯡꯊꯧ, ꯅꯪꯒꯤ ꯀꯣꯛꯇ ꯕ꯭ꯔꯦꯟꯕꯨ ꯌꯥꯎꯔꯤꯕꯣ? ꯍꯥ? ꯕ꯭ꯔꯦꯟꯗꯣ ꯈꯔ ꯁꯤꯖꯤꯟꯅꯧꯋꯣ꯫ ꯂꯥꯏꯔꯤꯛ ꯂꯥꯏꯁꯨ ꯍꯩꯇꯕꯒꯤ ꯋꯥꯉꯥꯡ ꯁꯉꯥꯡ ꯂꯋꯥꯏ ꯇꯥꯕꯗꯣ ꯇꯧꯔꯛꯀꯅꯨ, ꯃꯤꯅꯥꯏ꯫ ꯀꯔꯤ? ꯅꯪꯅ ꯑꯩꯉꯣꯟꯗ ꯃꯤꯅꯥꯏ ꯀꯧꯕ ꯌꯥꯕ꯭ꯔꯥ? ꯍꯥ? ꯁꯛꯇꯥ ꯑꯃꯀ! ꯅꯪ ꯎꯃꯥꯝꯅ! ꯑꯗꯨꯒ ꯀꯔꯤ? ꯑꯩꯒꯤ ꯏꯆꯥꯅꯨꯄꯤꯒꯁꯨ ꯂꯧꯒꯦ ꯀꯥꯏꯅ? ꯍꯦ! ꯆꯥꯎꯈꯠꯇꯕ! ꯆꯥꯎꯈꯠꯇꯕ! ꯗꯤꯟ ꯗꯤꯟꯗ ꯇꯨꯝꯃꯒ ꯂꯩꯕ, ꯗꯦ ꯇꯥꯏꯝꯗ ꯇꯨꯝꯃꯒ ꯂꯩꯕ, ꯑꯗꯨꯒ ꯅꯨꯃꯤꯗꯥꯡꯗ ꯍꯧꯒꯠꯄ ꯅꯪꯅꯁꯨ ꯑꯩꯒꯤ ꯏꯆꯥꯅꯨꯄꯤ ꯂꯧꯒꯦ ꯀꯥꯏꯅ? ꯍꯦ! ꯃꯤꯁꯨ ꯅꯠꯇꯕ ꯅꯪꯅ ꯃꯀꯨ ꯑꯃ ꯑꯣꯏꯔꯒ꯫ ꯍꯣꯏ, ꯎꯆꯦꯛꯅꯤ, ꯑꯗꯨꯕꯨ ꯃꯤ ꯃꯥꯟꯕ ꯎꯆꯦꯛ, ꯍꯥꯏꯕꯗꯤ ꯃꯤꯗꯧꯅ ꯍꯤꯡꯕꯩ ꯋꯥꯅꯤ꯫ ꯑꯗꯨꯁꯨ ꯅꯪꯒꯨꯝꯕ ꯑꯃꯗ ꯑꯩꯒꯤ ꯏꯆꯥꯅꯨꯄꯤ ꯅꯤꯡꯊꯧꯒꯤ ꯏꯗꯤ ꯊꯥꯖꯔꯔꯣꯏ, ꯈꯪꯉꯦꯗꯅ? ꯏꯅꯤꯡꯊꯧ, ꯑꯗꯣꯝꯅ ꯉꯥꯡꯕꯤꯔꯤꯕꯗꯣ ꯈꯔ ꯇꯣꯟꯗꯣ ꯈꯔ ꯗꯥꯎꯟ ꯇꯧꯀꯣ, ꯈꯔ ꯂꯣ ꯇꯧꯀꯣ꯫ ꯍꯥꯏꯕꯗꯤ ꯑꯩꯁꯨ ꯅꯪꯒꯤ ꯅꯃꯥꯛ ꯅꯨꯄꯥꯅꯤꯅꯦ ꯍꯦ, ꯏꯀꯨꯕꯣꯛ꯫ ꯑꯗꯣ ꯑꯩꯉꯣꯟꯗ ꯉꯥꯡꯕ ꯃꯇꯝꯗ ꯈꯤꯇꯪ ꯌꯦꯡꯉꯒ ꯉꯥꯡꯕꯤꯌꯨ꯫ ꯀꯩꯒꯤꯅꯣ ꯍꯥꯏꯗꯤ ꯃꯪꯗ ꯎꯔꯝꯃꯕꯅꯤꯅ ꯑꯩꯁꯨ ꯑꯁꯦꯡꯕꯗꯣ ꯑꯣꯏꯒꯅꯤ ꯍꯥꯏꯗꯨꯅ ꯑꯩ ꯍꯥꯏꯖꯕꯗꯤ ꯂꯥꯛꯄꯅꯦꯕꯀꯣ꯫ ꯑꯗꯣ ꯋꯥ ꯑꯃꯒ ꯍꯥꯏꯒꯦ, ꯗꯦ ꯇꯥꯏꯝꯗ ꯇꯨꯝꯖꯔꯒꯁꯨ ꯅꯨꯃꯤꯗꯥꯡꯗ ꯗ꯭ꯌꯨꯇꯤ ꯇꯧꯕ ꯍꯥꯏꯕꯁꯤꯗꯤ ꯂꯨꯍꯣꯡ ꯂꯣꯏꯔꯒꯗꯤ ꯌꯥꯝ ꯀꯥꯟꯅꯕ ꯊꯕꯛꯅꯤ꯫ ꯍꯥꯏꯕꯗꯤ ꯅꯥꯏꯠ ꯗ꯭ꯌꯨꯇꯤ ꯌꯥꯝꯅ ꯀꯜꯂꯤ꯫ ꯍꯥꯏ, ꯀꯅꯥ ꯀꯅꯥ ꯂꯩ? ꯀꯅꯥ ꯀꯅꯥ ꯂꯩ? ꯃꯁꯝꯁꯦ ꯐꯨꯛꯇꯣꯛꯑꯣ ꯂꯥꯎ꯫ ꯀꯅꯥ ꯀꯅꯥ ꯂꯩ? ꯃꯆꯤꯟꯁꯦ, ꯃꯆꯤꯟ ꯇꯨꯝꯃꯤꯕ ꯃꯆꯤꯟꯁꯦ ꯑꯝꯇ ꯐꯣꯏꯔ ꯂꯥꯎꯅꯦ, ꯂꯥꯎꯅꯦ꯫ ꯏꯃꯥ ꯃꯥꯏꯕꯤ, ꯑꯩꯅꯅꯦ, ꯑꯩꯅ ꯅꯪꯒꯤ ꯅꯅꯥꯛꯇ ꯂꯥꯛꯂꯤꯕꯁꯦ ꯃꯔꯝ ꯆꯥꯎꯅ ꯂꯩ, ꯁꯨꯝ ꯆꯥꯎꯅ, very big reason, too big. ꯑꯩꯅ ꯍꯥꯏꯅꯤꯡꯉꯤꯁꯦ, ꯏꯃꯥ ꯃꯥꯏꯕꯤ, ꯑꯩꯒꯤ ꯄꯨꯟꯁꯤꯗ ꯉꯁꯤ ꯐꯥꯎꯕ ꯅꯨꯄꯤ ꯑꯃꯠꯇ ꯐꯪꯗ꯭ꯔꯤ꯫ ꯑꯗꯨꯅ ꯑꯩ ꯆꯍꯤ 73 ꯐꯥꯔꯦ꯫ ꯑꯗꯣ ꯑꯩ ꯁꯨꯃꯥꯏꯅ ꯁꯨꯝ ꯀꯌꯥꯅꯤ ꯂꯩꯈꯤꯅꯤ? ꯑꯩ ꯅꯨꯄꯤ ꯌꯥꯎꯗꯅ ꯀꯃꯥꯏꯅ ꯂꯩꯈꯤꯅꯤ? ꯑꯗꯣ ꯑꯩ ꯃꯀꯨꯒꯤ ꯄꯨꯟꯁꯤꯗ ꯄꯣꯛꯂꯨꯔꯦ, ꯑꯗꯨꯕꯨ ꯑꯩ ꯅꯨꯄꯤ ꯊꯤꯗꯅ ꯂꯩꯒꯗꯔ? ꯑꯗꯣ ꯇꯥꯎ ꯋꯥꯔꯤꯁꯦ꯫ ꯑꯩꯒꯤ ꯅꯨꯄꯤ ꯍꯥꯏꯕꯗꯤ ꯅꯤꯡꯊꯧ ꯃꯆꯥꯅꯨꯄꯤꯗꯣ ꯑꯩ ꯃꯪꯗ ꯎꯔꯝꯃꯦ ꯍꯥꯏꯕ꯫ ꯑꯗꯣ ꯃꯥꯒ ꯑꯩꯒꯁꯦ ꯂꯨꯍꯣꯡꯉꯦ ꯍꯥꯏꯅ ꯎꯔꯝꯃꯦ ꯍꯥꯏꯕ꯫ ꯑꯗꯣ ꯅꯪꯅ ꯈꯔ ꯁꯤꯟꯕꯤꯔꯣ, ꯃꯪꯗ ꯎꯕꯁꯤꯗꯤ ꯑꯁꯦꯡꯕ ꯑꯣꯏ ꯍꯥꯏꯕꯅꯤ꯫ ꯑꯗꯣ ꯅꯤꯡꯊꯧꯗꯨꯅꯗꯤ ꯌꯥꯅꯤꯡꯗꯕ ꯑꯩꯉꯣꯟꯗ, ꯑꯗꯣ ꯌꯥꯍꯟꯅꯕ ꯈꯔ ꯁꯤꯜꯂꯣ ꯑꯝꯇ꯫ ꯍꯥꯏ, ꯍꯥꯏ, ꯏꯅꯦ ꯃꯆꯥꯁꯥ, ꯃꯥ ꯑꯩꯅ ꯈꯪꯗꯕ ꯎꯗꯕ ꯅꯠꯇꯦ꯫ ꯅꯪꯅ ꯅꯇꯨ ꯊꯤꯅꯤꯡꯂꯗꯤꯗꯣ, ꯅꯃꯥ ꯑꯩꯅ ꯎꯕ ꯉꯝꯃꯤ꯫ ꯑꯗꯨꯕꯨ ꯅꯇꯨ ꯊꯤꯌꯨ ꯍꯥꯏꯕꯒꯤ ꯁꯨꯡꯂꯩ ꯂꯩꯇꯦ, ꯏꯕꯨꯡꯉꯣ꯫ Oh my God, ꯏꯃꯥ ꯃꯥꯏꯕꯤ, don't act like fool. So much acting here. Acting ꯌꯥꯎꯒꯅꯣ, please. Over ꯆꯠꯂꯦ ꯅꯪꯒꯤꯗꯣ ꯈꯔ꯫ ꯑꯩꯗꯤ ꯅꯪꯒꯤ ꯑꯦꯛꯇꯤꯡꯗꯣ ꯌꯦꯡꯕꯗ ꯈꯔ ꯋꯥꯔꯦ꯫ ꯍꯥꯏꯕꯗꯤ ꯅꯪꯒꯤꯁꯦ ꯈꯔ ꯇꯧꯁꯤꯟꯅꯕ ꯃꯥꯜꯂꯤꯀꯣ, ꯏꯃꯥ꯫ ꯍꯥꯏꯕꯗꯤ ꯁꯤꯗ ꯑꯩ ꯄꯩꯁꯥ ꯊꯥꯕ ꯂꯥꯛꯄ ꯅꯠꯇꯦ꯫ So don't please dramatic and acting like me. ꯑꯗꯣ ꯇꯥꯎ, ꯋꯥꯔꯤꯁꯦ ꯇꯥꯎ꯫ ꯑꯩꯅ ꯍꯥꯏꯔꯤꯕꯁꯦ, ꯑꯩꯒꯤ ꯅꯨꯄꯤꯗꯣ ꯐꯪꯉꯣꯏꯗꯕ ꯂꯩꯔꯒꯁꯨ ꯅꯣꯏꯗꯤ ꯂꯥꯏꯒ ꯁꯝꯅꯔꯤꯕꯅꯤꯗꯅ, ꯀꯅꯦꯛꯁꯟ ꯑꯣꯐ ꯒꯣꯗꯅꯤꯗꯅ ꯅꯣꯏꯁꯦ꯫ ꯀꯅꯦꯛꯇꯤꯇꯔꯅꯤ ꯅꯣꯏꯗꯤ꯫ ꯑꯗꯨꯅ ꯀꯅꯦꯛꯇꯤꯇꯔ ꯑꯣꯏꯔꯕꯅꯤꯅ ꯅꯣꯏ ꯑꯩꯒꯤꯗꯃꯛꯇ ꯀꯅꯦꯛꯁꯟ ꯄꯤꯇꯔ ꯑꯣꯏꯔꯝꯃꯣ꯫ ꯎꯁꯤꯠꯇꯕ꯫ ꯍꯥꯏ, ꯍꯥꯏ꯫ ꯅꯃꯥꯏꯗ ꯎꯁꯤꯠꯇꯕ꯫ ꯀꯔꯤ? ꯃꯣꯗꯔꯟ ꯃꯥꯏꯕꯤ ꯑꯩꯉꯣꯟꯗ ꯃꯥꯟꯗ꯭ꯔꯦ ꯀꯥꯏꯅ꯫ ꯑꯩꯕꯨꯗꯤ ꯈꯪꯉꯤꯅꯦ, ꯑꯅꯧꯕ ꯆꯪꯉꯛꯄꯅꯦꯕꯀꯣ꯫ ꯐꯤꯜꯁꯤꯗ ꯑꯩ ꯈꯔ ꯅꯧꯖꯔꯤ, ꯑꯗꯨꯅ ꯈꯣꯟꯗꯥ ꯂꯛꯇꯥꯁꯦ ꯈꯔ ꯄꯨꯊꯣꯛꯄ ꯍꯩꯖꯗ꯭ꯔꯤ꯫ ꯑꯗꯨꯕꯨ ꯃꯥꯏꯕꯤ ꯍꯥꯏꯕꯒꯤ ꯐꯤꯜꯁꯤꯗꯗꯤ ꯊꯕꯛ ꯇꯧꯊꯣꯛ ꯇꯧꯁꯤꯟꯗꯤ ꯌꯥꯝꯅ ꯍꯩꯔꯤ ꯄꯣꯠꯅꯤꯗ꯫ ꯍꯥꯟꯅꯗꯒꯤ ꯍꯩꯔꯤ ꯄꯣꯠꯅꯤ꯫ ꯑꯗꯣ ꯀꯔꯤ ꯇꯧꯕꯤꯌꯨ ꯍꯥꯏꯕ? ꯀꯅꯦꯛꯇꯤꯇꯔ ꯅꯠꯇꯦ ꯏꯕꯨꯡꯉꯣ꯫ ꯅꯪꯒꯤ ꯏꯪꯂꯤꯁꯇꯣ ꯒ꯭ꯔꯥꯃꯥꯇꯤꯀꯦꯜ ꯃꯤꯁꯇꯦꯛꯇꯣ ꯄ꯭ꯂꯤꯖ, ꯄ꯭ꯂꯤꯖ ꯁꯦꯝꯗꯣꯛꯎꯀꯣ꯫ Just correct it, okay? ꯅꯥꯀꯣꯡꯗꯒꯤ ꯏ ꯇꯥꯏ꯫ ꯑꯗꯣ ꯀꯅꯦꯛꯇꯔ ꯍꯥꯏꯕ, ꯍꯥꯏꯕꯗꯤ ꯑꯣꯄꯔꯦꯁꯟ ꯍꯥꯏꯕ꯫ ꯋꯥꯊꯤ ꯋꯥꯔꯦꯝ ꯇꯧꯔꯅꯨ, come to the point. ꯑꯩꯅ ꯉꯥꯡꯉꯤꯕ ꯃꯌꯥꯝꯗꯣ ꯅꯪ ꯈꯔ ꯁꯤꯜꯂꯣ꯫ ꯏꯕꯨꯡꯉꯣ, ꯑꯩꯅ ꯃꯤꯠ ꯎꯏꯁꯜꯂꯒ ꯌꯦꯡꯕꯗ ꯅꯪꯁꯦ ꯅꯇꯨ ꯊꯤꯌꯨ ꯍꯥꯏꯕꯗꯤ ꯑꯃꯠꯇ ꯂꯩꯇꯦ꯫ ꯅꯪꯁꯦ ꯍꯅꯨꯗꯅ ꯑꯗꯨꯝ ꯁꯤꯌꯨ ꯍꯥꯏꯕ ꯂꯩ꯫ ꯀꯔꯤꯒꯤꯅꯣ ꯍꯥꯏꯕꯗꯤ ꯅꯪꯗꯤ ꯎꯆꯦꯛꯅꯤꯗꯅꯀꯣ꯫ ꯑꯗꯨꯅ ꯑꯗꯣ ꯀꯩꯁꯨ ꯀꯥꯏꯗꯦ, ꯀꯩꯁꯨ ꯀꯥꯏꯗꯦ꯫ ꯅꯃꯥꯏꯅ ꯂꯩꯔꯤꯉꯩꯗ ꯀꯔꯤꯒꯤ ꯋꯥꯅꯤꯡꯉꯥꯏ ꯂꯩ? ꯑꯣꯟꯂꯤ 50,000 ꯄꯤꯕꯤꯌꯨ, ꯑꯗꯨꯒ ꯅꯨꯄꯤ ꯊꯤꯕꯒꯤ ꯂꯝꯕꯤꯗ ꯂꯥꯛꯄꯤꯌꯨ꯫ Oh my God, ꯀꯩꯅꯣ ꯅꯪ ꯉꯥꯡꯉꯤꯗꯨꯕꯣ? ꯍꯥ? ꯂꯨꯄꯥ 50,000? ꯅꯠꯇꯦ, ꯅꯪꯒꯤ ꯅꯄꯥꯗꯨꯅ ꯑꯩꯒꯤ ꯏꯐꯝꯗꯒ, ꯀꯩꯅꯣ ꯇꯧꯕ, ꯇꯣꯟꯁꯤꯟꯕ, ꯁꯣꯔꯤ, ꯂꯧꯒꯗꯕ, ꯁꯤꯡꯒꯗꯧꯕꯒ ꯂꯩꯕ꯭ꯔꯣ? ꯆꯥꯎꯈꯠꯇꯕ ꯋꯥꯔꯤ꯫ ꯂꯨꯄꯥ 50,000 ꯍꯧꯖꯤꯛꯀꯥꯟꯗꯕꯨ ꯀꯗꯥꯏꯗꯒꯤ 50,000? ꯂꯨꯄꯥ 1, 2ꯒꯨꯝꯕ ꯍꯥꯏꯌꯣ, ꯀꯩꯁꯨ ꯀꯥꯏꯗꯦ, ꯑꯗꯨꯕꯨ ꯂꯨꯄꯥ 50,000 ꯍꯥꯏꯕꯁꯤꯗꯤ ꯌꯥꯔꯣꯏꯅꯦ꯫ ꯍꯦ, ꯍꯦ, ꯍꯅꯨꯕ! ꯑꯩꯈꯣꯏ ꯁꯤꯗꯅꯦꯀꯣ, ꯆꯥꯛꯅꯤꯕꯒꯤ ꯃꯐꯝ ꯅꯠꯇꯦ, ꯆꯥꯛꯅꯤꯕꯤ ꯃꯥꯏꯕꯤ ꯅꯠꯇꯦ, ꯈꯪꯉꯦꯗꯅ? ꯁꯤꯗ ꯌꯥꯝꯅ ꯊꯥꯛ ꯋꯥꯡꯕ ꯄꯩꯁꯥ ꯄꯥꯏꯕꯇ ꯂꯥꯛꯄ ꯄꯔꯦꯡ ꯂꯦꯡꯒꯗꯕ ꯃꯐꯝꯅꯤ ꯁꯤꯗ꯫ ꯑꯩꯈꯣꯏꯗꯤ ꯄꯩꯁꯥ ꯅꯠꯇ꯭ꯔꯗꯤ ꯋꯥ ꯉꯥꯡꯅꯗꯦꯀꯣ꯫ ꯁꯦꯜ ꯄꯨꯔꯛꯎ, ꯅꯪꯒꯤ ꯊꯕꯛ ꯇꯧꯕꯤꯒꯅꯤ꯫ ꯁꯦꯜ ꯂꯩꯇꯦ, ꯆꯠꯈꯣ꯫ ꯑꯩ ꯆꯠꯂꯒꯦ ꯑꯗꯨꯗꯤ, ꯄꯩꯁꯥꯗꯤ ꯂꯩꯇꯦ꯫ ꯉꯥꯏꯈꯣ, ꯉꯥꯏꯈꯣ, ꯉꯥꯏꯈꯣ꯫ ꯑꯩ ꯋꯥ ꯍꯥꯏꯒꯦ, ꯑꯩ ꯋꯥ ꯍꯥꯏꯒꯦ꯫ ꯏꯕꯨꯡꯉꯣꯒꯤ ꯑꯋꯥꯕꯁꯦ ꯑꯩ ꯎꯕ ꯐꯪꯉꯦꯕꯀꯣ꯫ 50,000ꯗꯣ ꯌꯥꯝꯃꯜꯂꯦ, ꯑꯩꯁꯨ ꯈꯪꯉꯦ꯫ ꯅꯣꯏꯒꯨꯝꯕ ꯆꯥꯛꯅꯤꯕꯤ ꯅꯤꯕꯒꯤꯗꯃꯛꯇꯗꯤ 50,000ꯁꯦ ꯌꯥꯝꯒꯅꯤ꯫ ꯑꯗꯣ ꯏꯕꯨꯡꯉꯣꯒꯤ ꯑꯋꯥꯕꯁꯦ, ꯅꯇꯨ ꯊꯤꯕ ꯐꯪꯗꯕꯗꯣ ꯎꯔꯒ ꯌꯥꯝ ꯅꯨꯡꯉꯥꯏꯇ꯭ꯔꯦ꯫ ꯅꯃꯥꯅ ꯏꯕꯨꯡꯉꯣꯒꯤ ꯊꯕꯛ ꯈꯔꯗꯤ ꯇꯧꯅꯤꯡꯉꯦ꯫ ꯑꯗꯨꯅꯅꯦ, ꯌꯥꯝꯅ ꯅꯠꯇꯦ, ꯂꯨꯄꯥ 2ꯗꯪ ꯄꯤꯔꯒꯁꯨ ꯌꯥꯖꯔꯅꯤ, ꯇꯧꯕꯤꯒꯦ ꯊꯕꯛꯇꯣ꯫ ꯑꯣ, ꯌꯥꯝ ꯅꯨꯡꯉꯥꯏꯔꯦ ꯂꯣ, ꯌꯥꯝ ꯅꯨꯡꯉꯥꯏꯔꯦ꯫ ꯂꯨꯄꯥ 2ꯗꯣ, ꯑꯩ ꯄꯩꯁꯥꯗꯤ ꯀꯌꯥ ꯂꯩꯇꯦ, ꯑꯗꯨꯅ 1.5ꯈꯛ ꯄꯤꯔꯛꯀꯦ꯫ ꯀꯔꯤ ꯍꯥꯏꯕ? ꯑꯁꯨꯛ ꯌꯥꯝ ꯂꯤꯛꯄ, ꯑꯁꯤꯒꯤꯗꯃꯛꯇꯔꯣ ꯑꯩꯅ ꯑꯁꯨꯛ ꯌꯥꯝꯅ ꯋꯥꯅ ꯊꯕꯛ ꯇꯧꯊꯣꯛꯆꯔꯨꯔꯤꯁꯤꯕꯣ? ꯑꯗꯣ ꯇꯥꯎ, ꯑꯩ ꯅꯪꯉꯣꯟꯗ ꯒꯦꯔꯦꯟꯇꯤꯗꯤ ꯄꯤꯕ ꯉꯝꯗꯦ, ꯀꯩꯒꯤꯅꯣ ꯍꯥꯏꯗꯤ ꯋꯥꯔꯤꯁꯦ 50,000ꯒꯤ ꯋꯥꯔꯤ ꯑꯣꯏꯔꯝꯕꯅꯦ, ꯑꯗꯒꯤ 2 ꯔꯨꯄꯤꯁ ꯍꯥꯏꯔꯦ ꯑꯩꯅ, 2 ꯔꯨꯄꯤꯁꯇꯒꯤ ꯅꯪꯅ ꯑꯃꯨꯛ 1.5ꯇ ꯇꯥꯈ꯭ꯔꯦꯀꯣ꯫ ꯑꯗꯣ ꯍꯧꯖꯤꯛꯇꯤ 1.5ꯇ ꯂꯥꯛꯇꯕꯅꯤꯅꯅꯦ, ꯍꯧꯖꯤꯛ 50-50 ꯐꯥꯎ ꯇꯧꯕ ꯌꯥꯗ꯭ꯔꯦ, ꯍꯧꯖꯤꯛꯇꯤ 20 ꯑꯦꯟ 80 ꯑꯣꯏꯔꯦꯕꯀꯣ꯫ 80%ꯁꯦ ꯐꯦꯜ ꯑꯣꯏꯕ ꯆꯥꯟꯁꯦꯁ ꯂꯩ, ꯑꯦꯟ ꯑꯣꯟꯂꯤ 20% ꯌꯥꯕꯒꯤ ꯆꯥꯟꯁꯦꯁ ꯂꯩ꯫ ꯑꯗꯣ 20%ꯇꯣ ꯅꯪꯒꯤ ꯅꯔꯥꯏꯕꯛꯇ ꯂꯩꯔꯝꯃꯗꯤꯅꯦꯀꯣ, ꯅꯪꯒꯤ ꯈꯨꯕꯥꯛꯇꯕꯨꯗꯤ ꯈꯨꯕꯥꯛ ꯃꯌꯤ ꯃꯤꯠꯅ ꯎꯏꯁꯟꯅ ꯌꯦꯡꯕꯗꯗꯤ ꯁꯨꯡꯂꯩ ꯂꯩꯇꯦ꯫ ꯑꯗꯨꯏꯁꯨ ꯂꯥꯏ ꯈꯨꯔꯨꯝꯃꯨꯔꯣ ꯏꯕꯨꯡꯉꯣ, ꯑꯣꯏꯔꯗ꯭ꯔꯣꯕꯅꯦ 20%꯫ ꯀꯩꯅꯣ ꯍꯥꯏꯁꯤꯕꯣ? ꯏꯃꯥ ꯃꯥꯏꯕꯤ, ꯁꯨꯛ ꯌꯥꯝꯅ ꯄꯩꯁꯥ ꯇꯤꯡꯊꯣꯛꯇꯅ ꯂꯝ ꯌꯣꯜꯂꯒ ꯄꯨꯔꯛꯂꯤꯕ ꯄꯩꯁꯥꯁꯦ, ꯑꯁꯤꯅ ꯑꯩꯒꯤ ꯊꯕꯛ, ꯑꯩꯒꯤ ꯅꯨꯄꯤ ꯑꯣꯏꯍꯟꯅꯕꯗꯤ ꯇꯧꯒꯦ ꯂꯩꯇꯅ, 20% ꯈꯛꯇꯪ ꯅꯪꯅ ꯒꯦꯔꯦꯟꯇꯤ ꯄꯤꯕ ꯉꯝꯒꯅꯤ ꯍꯥꯏꯔꯤꯁꯤꯕꯨ, ꯑꯩꯒꯤ ꯄꯨꯟꯁꯤꯁꯤꯕꯨ, ꯄꯩꯁꯥꯁꯨ ꯂꯩꯇ, ꯅꯨꯄꯤꯁꯨ ꯂꯩꯇ, ꯑꯩꯕꯨ ꯂꯥꯏꯔꯕ ꯆꯨꯊꯠꯅꯔꯕ ꯑꯣꯏꯅ ꯄꯨꯟꯁꯤꯁꯦ ꯍꯤꯡꯂꯣ ꯍꯥꯏꯕ꯭ꯔꯣ? ꯍꯥ? ꯅꯥꯈꯖꯥꯏꯗꯨꯒ ꯈꯣꯡꯄꯥꯛꯅ ꯀꯥꯎꯔꯝꯒꯦꯅꯦ ꯑꯗꯨꯃꯥꯏꯅ ꯇꯧꯔꯗꯤ꯫ ꯑꯩ ꯏꯕꯨꯡꯉꯣ, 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 ꯑꯗꯨꯃꯥꯏꯅꯗꯤ ꯇꯧꯕꯤꯒꯅꯨ꯫ ꯍꯧꯖꯤꯛꯅꯦ, ꯅꯃꯥ ꯃꯥꯏꯕꯤꯅꯅꯦ, ꯏꯕꯨꯡꯉꯣꯒꯤꯗꯃꯛꯇ ꯂꯣꯏ ꯇꯧꯊꯣꯛꯆꯈ꯭ꯔꯕꯅꯤ꯫ ꯑꯗꯨꯅ ꯏꯕꯨꯡꯉꯣꯅꯅꯦ, ꯁꯨꯡꯁꯣꯏ ꯁꯣꯏꯗꯅ ꯑꯣꯏꯔꯅꯤ ꯍꯥꯏꯅꯅꯦ, ꯆꯞ ꯆꯥꯕꯤ 100%ꯅꯤ ꯍꯥꯏꯅꯅꯦ, ꯋꯥꯈꯜꯗ ꯈꯟꯖꯔꯣ꯫ ꯑꯩꯗꯤ ꯈꯪꯖꯗ꯭ꯔꯦ꯫ ꯑꯩ, ꯍꯥꯏ, ꯃꯖꯥ ꯏꯕꯦꯝꯃ, ꯃꯇꯥ ꯆꯥꯅ ꯂꯥꯛꯄ ꯍꯥꯏꯕꯗꯨ ꯑꯣꯏꯔꯦ꯫ ꯁꯤ ꯀꯣꯏꯟꯁꯤꯗꯦꯟꯁꯇꯤ ꯅꯠꯇꯦ, ꯃꯔꯝꯗꯤ I know, I know, I know. You are the path of my hometown. ꯍꯥꯏꯕꯗꯤ ꯅꯪ ꯑꯩꯒꯤ ꯌꯨꯝꯒꯤ ꯂꯝꯕꯤꯗ ꯑꯣꯏꯅ ꯂꯥꯛꯄꯅꯦꯕ, ꯅꯪꯒꯤꯗꯣ ꯈꯣꯡꯁꯥꯜꯂꯛꯄꯅꯦꯕ꯫ I know that, I know that. Because I love you and you are coming in my dream and we are married each other. So much love. ꯑꯩꯃꯥ, ꯀꯅꯥꯅꯣ ꯁꯤꯕꯨ? ꯂꯥꯏꯃꯨꯔꯇꯤ ꯃꯤ ꯃꯥꯟꯕꯁꯤꯕꯨ ꯀꯅꯥꯅꯣ? ꯈꯪꯗꯦꯍꯦ ꯑꯩ ꯅꯉꯣꯟꯗ꯫ ꯀꯩꯅꯣ ꯑꯩꯉꯣꯟꯗ ꯑꯃꯨꯛ ꯀꯧꯁꯤꯜꯂꯛꯏꯁꯤꯅ? ꯅꯪꯅꯕꯨꯗꯤ ꯑꯩꯉꯣꯟꯗ ꯈꯪꯖꯤꯟꯅꯗꯕ ꯁꯥꯕ ꯌꯥꯏ꯫ ꯅꯨꯄꯤ ꯍꯥꯏꯕꯗꯨ ꯏꯀꯥꯏꯕꯒꯤ ꯃꯥꯒꯤ ꯄꯤꯛꯇ ꯂꯩꯕꯅꯤ꯫ ꯏꯀꯥꯏꯔꯤꯉꯩ ꯐꯖꯕ ꯍꯦꯜꯂꯤ, ꯃꯅꯝꯁꯨ ꯅꯨꯡꯁꯤꯕ ꯍꯦꯜꯂꯤ꯫ ꯑꯗꯣ ꯇꯥꯎ, ꯅꯪꯅ ꯑꯩꯉꯣꯟꯗ ꯈꯪꯖꯤꯟꯅꯗ꯭ꯔꯒꯁꯨ ꯃꯥꯏꯕꯤꯅꯗꯤ ꯅꯪꯒꯤ ꯃꯪꯗꯁꯨ ꯂꯥꯛꯍꯜꯂꯝꯃꯅꯤꯗꯅ ꯉꯔꯥꯡ ꯅꯨꯡꯗꯥꯡꯗ꯫ ꯑꯩꯁꯦ ꯅꯪꯒ ꯊꯨꯡꯅꯕꯒꯤ ꯀꯩꯅꯣꯝꯃꯗꯤ ꯅꯉꯣꯟꯗ ꯎꯍꯜꯂꯝꯃꯅꯤꯗꯅ꯫ ꯑꯗꯨꯃꯛꯅꯤ ꯅꯪꯒꯤ ꯅꯄꯨꯔꯣꯏꯕ꯫ Do you any remember me? Do you any remember me? Don't know why? Why don't know me? Please, know me, know me. ꯀꯔꯤꯅꯣꯅꯦ? ꯏꯪꯂꯤꯁꯁꯤꯅꯒ ꯀꯔꯤꯅꯣ ꯍꯥꯏꯕ? ꯅꯣ ꯃꯤ, ꯅꯣ ꯃꯤ ꯀ ꯍꯥꯏꯔꯗꯅ꯫ No! I don't know me, you. You are so far from me. Your face is like chicken. I don't know. ꯑꯩꯁꯨ ꯉꯥꯡꯒꯗꯕ ꯈꯔ ꯉꯥꯡꯈ꯭ꯔꯦꯗ꯫ ꯔꯥꯖꯀꯨꯃꯥꯔꯤ ꯑꯣꯏꯔꯒꯕꯨ ꯉꯥꯡꯊꯣꯛꯀꯦ꯫ ꯑꯗꯣ, ꯍꯦ, ꯁꯛꯇꯥ ꯊꯤ! ꯐꯖꯈ꯭ꯔꯕꯤ ꯑꯩꯕꯨ ꯅꯪꯒꯨꯝꯕ ꯁꯛꯇꯥ ꯊꯤꯅ ꯂꯧꯒꯦ ꯀꯥꯏꯅ? ꯀꯔꯤ ꯅꯃꯪꯗ ꯎꯔꯝꯃꯤ ꯀꯥꯏꯅ? ꯑꯩꯒꯤ ꯃꯪꯗ ꯀꯩꯁꯨ ꯎꯗꯦ ꯈꯪꯉꯦꯗꯅ꯫ ꯅꯨꯡꯇꯤꯒꯤ ꯃꯁꯛ ꯐꯖ ꯐꯖꯕ ꯍꯦꯟꯁꯝ ꯕꯣꯏꯁ ꯎꯕꯗ ꯁꯪꯗ꯭ꯔꯕꯤ ꯑꯩꯕꯨ ꯁꯛꯇꯥ ꯊꯤ ꯃꯥꯕꯨ ꯎꯔꯝꯕ꯭ꯔꯥ ꯀꯥꯏꯅ? ꯅꯣꯛꯁꯟꯈꯤꯅꯦ꯫ ꯑꯦ, ꯀꯔꯤꯅꯣꯅꯦ? ꯅꯪꯒꯤ ꯍꯦꯟꯁꯝ ꯕꯣꯏꯗꯣ ꯑꯩꯅꯤꯅꯦ꯫ ꯉꯔꯥꯡ ꯅꯉꯣꯟꯗ ꯃꯤꯁꯥꯏꯜ ꯊꯥꯈ꯭ꯔꯕꯅꯤꯅꯦ, ꯃꯥꯏꯕꯤꯅ꯫ ꯅꯪꯒꯤ ꯍꯦꯟꯁꯝ ꯕꯣꯏꯗꯣ ꯑꯩꯅꯤꯅꯦ꯫ ꯏꯄꯥ! ꯀꯅꯥꯅꯣ? ꯀꯅꯥꯅꯣ ꯊꯧ ꯂꯩꯇꯕ ꯀꯅꯥꯒꯅꯣ ꯅꯪ ꯋꯥꯔꯤ ꯀꯥꯟꯅ ꯁꯥꯟꯅꯔꯤꯗꯨꯕꯣ? ꯁꯛꯇꯥꯅꯦ, ꯄꯨꯗꯥꯅꯦ, ꯆꯨꯗꯥꯅꯦ, ꯐꯨꯗꯥꯅꯦ, ꯌꯥꯝꯅ ꯊꯤꯈ꯭ꯔꯕ ꯅꯨꯄꯥ ꯑꯃꯒ ꯅꯪ ꯑꯣꯟꯁꯤꯟꯅꯔꯒ ꯁꯥꯔꯤꯗꯨꯕꯣ? ꯅꯪꯕꯨ ꯃꯤ ꯑꯇꯩ ꯂꯩꯇ꯭ꯔꯕ ꯍꯥꯏꯕ? ꯃꯤꯒꯇꯁꯨ ꯋꯥꯔꯤ ꯁꯥꯎꯗꯅ ꯍꯧꯖꯤꯛꯀꯤ ꯅꯪꯒ ꯁꯥꯟꯅꯔꯤꯕ ꯃꯤꯔꯣ? ꯑꯩ ꯋꯥ ꯉꯥꯡꯅꯤꯡꯗꯦꯀꯣ, ꯏꯇꯥ꯫ ꯂꯥꯎ, ꯂꯥꯎ꯫ ꯅꯪꯒ ꯂꯦꯡꯃꯥꯟꯅꯕ, ꯅꯪꯒ ꯂꯝꯕꯥ ꯄꯥꯕ ꯌꯥꯕ ꯃꯤꯒ ꯋꯥꯔꯤ ꯁꯥꯟꯅꯒꯗꯕ꯫ I mean, me. Look at me. I am the diva. ꯁꯦꯅꯨ, ꯂꯥꯏ, ꯂꯥꯏ꯫ ꯅꯠꯇꯦ, ꯑꯩ ꯅꯨꯄꯥꯁꯦ ꯈꯪꯅꯗꯤꯌꯦ꯫ ꯃꯥꯅ ꯂꯥꯛꯑꯒ ꯃꯥꯏ ꯃꯃꯥꯡꯒꯤ ꯋꯥꯔꯤ ꯑꯗꯨ ꯑꯗꯥ ꯂꯤꯕꯒꯤ ꯋꯥꯔꯤꯅꯦ꯫ ꯑꯩ ꯂꯥꯛꯑꯦ, ꯑꯩ ꯂꯥꯛꯑꯦ꯫ ꯄꯥꯕꯨꯡꯗꯣ ꯉꯥꯏꯔꯝꯃꯣ, ꯑꯩ ꯂꯥꯛꯑꯦ꯫ ꯀꯩꯅꯣ ꯇꯧꯔꯤꯁꯦ, ꯍꯥ? ꯑꯩꯉꯣꯟꯗꯗꯤ ꯍꯥꯏꯔꯤꯃꯤ 100% ꯑꯣꯏꯒꯅꯤ ꯍꯥꯏꯗꯨꯅ꯫ ꯑꯗꯨꯕꯨ ꯀꯔꯤꯅꯣ ꯇꯧꯔꯤꯕꯁꯤꯕꯣ? Why he is, sorry, she is humiliating me? ꯀꯔꯤꯒꯤꯅꯣ? ꯑꯩ ꯀꯣꯛꯁꯦ ꯁꯥꯔꯦꯕꯣ꯫ ꯑꯦ, ꯃꯀꯨ ꯅꯪꯅ ꯃꯪꯕ ꯃꯪꯕꯨ ꯍꯥꯏꯅꯔꯗꯨꯗꯤ, ꯃꯀꯨ ꯃꯪ, ꯃꯪ ꯇꯨ ꯑꯥ ꯆꯨ ꯍꯥꯏꯗꯅ꯫